ꯖꯨꯅꯦꯠꯅ ꯍꯥꯏꯕꯤꯔꯛꯑꯦ, ꯍꯨ ꯃꯨꯛꯕꯥꯡ ꯇꯧꯔꯛꯑꯣ ꯏꯆꯦ ꯍꯥꯏꯌꯦ꯫ ꯑꯁꯤꯒꯤ ꯀꯣꯏꯁꯟꯁꯦ ꯑꯩ ꯂꯥꯁꯇ ꯄꯤꯖꯔꯛꯑꯒꯦ꯫ ꯑꯗꯩꯗꯤ ꯃꯊꯪꯗꯅ ꯁꯣꯍꯅꯥ ꯕꯦꯒꯝ ꯍꯥꯏꯔꯤ꯫ ꯁꯣꯍꯅꯥ ꯕꯦꯒꯝꯁꯤꯅ ꯍꯥꯏꯔꯤ, "ꯄꯛꯇꯦꯗ" ꯍꯥꯏꯌꯦ, ꯃꯩꯇꯩ ꯄꯥꯉꯜ ꯃꯥꯜꯂꯤ꯫ ꯃꯥꯅ ꯄꯤꯔꯛꯏꯕ ꯀꯣꯃꯦꯟꯁꯤ ꯃꯃꯤꯡꯁꯤꯁꯨ ꯇꯥꯕꯗ ꯃꯩꯇꯩ ꯄꯥꯉꯜ ꯃꯥꯜꯂꯤ꯫ ꯑꯗꯣ ꯃꯣꯏꯒꯤ ꯀꯣꯏꯁꯟꯁꯤꯡꯁꯦ ꯑꯩ ꯂꯥꯁꯇ ꯄꯤꯖꯔꯛꯑꯒꯦ, ꯃꯣꯏꯒꯤ ꯃꯔꯣꯟꯗ ꯑꯩ ꯑꯗꯨꯝ ꯄꯤꯖꯔꯛꯑꯒꯦ꯫ ꯑꯗꯣ ꯃꯌꯥꯝ ꯌꯦꯡꯃꯤꯟꯅꯔꯁꯤ ꯀꯃꯥꯏ ꯀꯃꯥꯏ ꯇꯧꯕ ꯍꯥꯏꯅ ꯍꯥꯏꯗꯣ꯫ ꯑꯗꯨꯗꯤ ꯃꯌꯥꯝ ꯍꯧꯔꯁꯤ ꯀꯣꯃꯦꯟꯁꯦ꯫ Hi everyone, welcome back to my channel. ꯉꯁꯤꯒꯤ ꯚꯤꯗꯤꯑꯣꯁꯤꯗꯤ ꯕꯦꯗ ꯀꯣꯃꯦꯟ ꯑꯣꯏꯗꯣꯏꯅꯤ꯫ ꯃꯣꯏꯅ ꯍꯪꯉꯛꯄꯒꯤ ꯀꯣꯏꯁꯟ ꯃꯇꯨꯡ ꯏꯟꯅ ꯑꯩꯁꯨ ꯈꯨꯝꯖꯔꯛꯑꯒꯦ꯫ ꯑꯗꯣ ꯃꯌꯥꯝ ꯅꯨꯡꯉꯥꯏ ꯅꯨꯡꯉꯥꯏꯇꯦ ꯍꯥꯏꯗꯣ ꯀꯣꯃꯦꯟꯗ ꯏꯕꯤꯔꯛꯑꯣ꯫ ꯑꯗꯨꯗꯤ ꯃꯌꯥꯝ ꯌꯦꯡꯃꯤꯟꯅꯔꯁꯤ꯫ ꯋꯥꯍꯦꯡꯕꯝ ꯂꯛꯁꯃꯤ ꯆꯅꯨꯅ ꯍꯥꯏꯕꯤꯔꯛꯑꯦ, "ꯑꯩ ꯄꯨꯟꯁꯤꯒꯤ ꯑꯃꯨꯛ ꯍꯟꯅ ꯃꯦꯀꯞ ꯇꯧꯖꯔꯣꯏ, ꯁꯤꯃꯥꯏꯅ ꯃꯦꯀꯞ ꯇꯧꯒꯗꯕ ꯑꯣꯏꯔꯗꯤ" ꯑꯣꯏꯗꯤꯌꯦ꯫ ꯑꯩꯒꯤ ꯃꯦꯀꯞ ꯇꯧꯔꯤꯗꯣ ꯑꯉꯥꯡ ꯑꯃꯗ ꯇꯧꯖꯈꯤꯕꯅꯤ꯫ ꯑꯗꯣ ꯃꯦꯀꯞꯇꯨꯒ ꯃꯤ ꯈ꯭ꯋꯥꯏꯅ ꯌꯦꯛꯅꯕ ꯃꯐꯝꯗꯨꯒ ꯑꯥꯏꯕ꯭ꯔꯣ ꯌꯦꯛꯏ, ꯑꯥꯏ ꯁꯦꯗꯣ ꯊꯥꯒꯗꯕ ꯃꯐꯝꯗꯨꯒ ꯑꯥꯏ ꯁꯦꯗꯣ ꯊꯥꯔꯤ, ꯆꯟꯗꯣꯟ ꯅꯝꯒꯗꯕ ꯅꯈꯥꯡꯗꯨꯒ ꯆꯟꯗꯣꯟ ꯅꯝꯃꯤ꯫ ꯑꯗꯣ ꯃꯑꯣꯡ ꯇꯥꯏ ꯇꯥꯗꯦ ꯍꯥꯏꯕꯗꯤ ꯌꯥꯏ, ꯑꯗꯣ ꯃꯥ ꯄꯨꯟꯁꯤꯒꯤ ꯀꯦꯖꯔꯣꯏ ꯍꯥꯏ꯫ ꯑꯁꯤꯒꯨꯝꯕ ꯀꯦꯔꯤꯕ ꯈꯨꯀꯦꯁꯤ ꯎꯕꯗ ꯑꯩꯅꯁꯨ ꯀꯦꯕꯤꯒꯦꯅ ꯍꯥꯏꯗꯕꯗ ꯃꯥ ꯀꯦꯖꯔꯣꯏꯌꯦ꯫ ꯑꯗꯨꯅꯤ ꯃꯌꯥꯝ꯫ ꯃꯊꯪꯗ ꯁꯣꯅꯣꯋꯦ ꯗꯦꯕꯤꯅ ꯍꯥꯏꯕꯤꯔꯛꯑꯦ, "ꯃꯤꯇꯩꯂꯣꯟ ꯐꯖꯅ ꯍꯥꯏꯕ ꯇꯝꯂꯣꯏ꯫" ꯑꯩ ꯉꯥꯡꯉꯤꯁꯦ ꯃꯩꯇꯩꯂꯣꯟ ꯅꯠꯇ꯭ꯔꯣ? ꯀꯔꯤꯅꯣ? ꯑꯩꯅ ꯉꯥꯡꯉꯤꯁꯦ ꯃꯩꯇꯩꯂꯣꯟ ꯅꯠꯇ꯭ꯔꯗꯤ ꯃꯤ ꯃꯔꯣꯟꯅꯤꯌꯦ ꯑꯩꯅ ꯉꯥꯡꯉꯤꯁꯦ, ꯃꯤ ꯃꯔꯣꯟꯗ ꯉꯥꯡꯉꯤꯕ꯫ ꯃꯤ ꯃꯔꯣꯟꯅꯤꯌꯦ, ꯁꯤꯒ ꯀꯔꯤ ꯌꯥꯎꯒꯦ ꯑꯍꯦꯟꯕ? ꯃꯤ ꯃꯔꯣꯟꯗ ꯉꯥꯡꯉꯤꯅꯦ, ꯑꯩ ꯉꯥꯡꯉꯤꯁꯦ ꯃꯩꯇꯩꯂꯣꯟꯅꯤ꯫ ꯅꯪꯅꯗꯤ ꯀꯔꯤ ꯍꯥꯏꯅ ꯇꯥꯔꯤꯕ ꯈꯪꯗꯦ, ꯃꯤ ꯃꯔꯣꯟ ꯑꯣꯏꯔꯝꯃꯔꯣꯏ ꯑꯩꯅ ꯉꯥꯡꯉꯤꯁꯦ ꯅꯪꯅ ꯇꯥꯕ ꯃꯇꯝꯗꯗꯤ꯫ ꯑꯃꯨꯛ ꯂꯩꯖꯔꯦ, ꯕꯤꯖꯤꯠ ꯁꯤꯡꯍꯅ ꯍꯥꯏꯕꯤꯔꯛꯑꯦ, "ꯁꯤꯡꯖꯨ ꯆꯥꯕ ꯍꯥꯎꯗ꯭ꯔꯤꯉꯩ ꯁꯤꯡꯖꯨ ꯍꯥꯎꯏ ꯍꯥꯏ, ꯎꯅꯤꯡꯗ꯭ꯔꯦ꯫" ꯅꯪꯉꯣꯟꯗ ꯀꯅꯥꯅ ꯑꯩ ꯎꯅꯤꯡꯉꯨ ꯍꯥꯏꯒꯦ? ꯑꯩꯅ ꯑꯩꯒꯤ ꯆꯦꯅꯦꯜꯗꯣ ꯆꯪꯕꯩꯅꯤ ꯅꯪ ꯑꯩ ꯎꯔꯤꯗꯣ꯫ ꯀꯔꯤꯒꯨꯝꯕ ꯑꯩꯒꯤ ꯆꯦꯅꯦꯜꯗꯨꯒ ꯅꯪꯅ ꯌꯦꯡꯗꯕ ꯇꯥꯔꯒꯗꯤ ꯅꯪ ꯎꯔꯣꯏ ꯍꯥꯏꯕ꯫ ꯑꯗꯨꯅ ꯑꯩ ꯆꯦꯅꯦꯜꯗ ꯆꯪꯕꯒꯤꯅꯤ ꯅꯪꯅ ꯎꯔꯤꯗꯣ꯫ ꯑꯗꯨꯏꯁꯨ ꯀꯣꯃꯦꯟ ꯑꯃ ꯄꯤꯕꯤꯔꯛꯄꯒꯤ ꯑꯗꯨꯝ ꯑꯩ thank you ꯍꯥꯏꯔꯒꯦ꯫ ꯃꯥꯒꯤ ꯍꯥꯏꯔꯤꯁꯦ, ꯖꯤꯑꯣ ꯏꯟꯗꯥꯏꯁꯤꯅ ꯍꯥꯏꯔꯤꯁꯦ, ꯑꯍꯥꯟꯕꯗ ꯅꯦꯡꯒꯣꯂꯤ ꯃꯔꯛꯇ ꯂꯩꯕꯅꯤꯅ ꯃꯔꯣꯟ ꯉꯥꯡꯕ ꯇꯝꯃꯨ ꯍꯥꯏꯌꯦ꯫ ꯃꯥ ꯍꯥꯏꯁꯦ ꯁ꯭ꯄꯦꯂꯤꯡꯁꯦ ꯂꯥꯜꯂꯦ, ꯁ꯭ꯄꯦꯂꯤꯡ ꯏꯕꯗ ꯆꯨꯝꯅ ꯏꯕꯤꯔꯛꯑꯣ, ꯄꯥꯕꯗꯁꯨ ꯑꯩꯈꯣꯏ ꯅꯨꯡꯉꯥꯏꯖꯗ꯭ꯔꯦ꯫ ꯑꯁꯦ ꯃꯩꯇꯩꯔꯣꯟꯅꯤ ꯉꯥꯡꯉꯤꯁꯦ, ꯅꯦꯡꯒꯣꯂꯤ ꯍꯥꯏꯕ ꯑꯣꯏꯔꯝꯃꯣꯏ, ꯕꯦꯡꯒꯣꯂꯤ ꯍꯥꯏꯕ ꯑꯣꯏꯗꯣꯏꯅꯦ ꯑꯩꯁꯦ, ꯕꯦꯡꯒꯣꯂꯤ ꯍꯥꯏꯕ ꯑꯣꯏꯗꯣꯏꯅꯦꯕ, ꯅꯦꯡꯒꯣꯂꯤ ꯍꯥꯏꯕ ꯑꯣꯏꯔꯝꯃꯣꯏꯕ꯫ ꯃꯥꯏꯁꯦ ꯁ꯭ꯄꯦꯂꯤꯡ ꯂꯥꯜꯂꯦ, B ꯑꯣꯏꯗꯣꯏꯅꯤ, B ꯑꯣꯏꯒꯗꯕ ꯃꯐꯝꯁꯤꯒ N ꯍꯥꯞꯆꯤꯟꯕꯤꯔꯛꯑꯦ꯫ ꯑꯗꯣ ꯀꯩꯁꯨꯝ ꯀꯥꯏꯗꯦ, ꯀꯣꯃꯦꯟꯗ ꯄꯤꯕꯤꯔꯛꯄꯒꯤꯗꯃꯛꯇ thank you. ꯑꯗꯣ ꯑꯩꯅ ꯉꯥꯡꯉꯤꯁꯦ ꯃꯤ ꯃꯔꯣꯟꯅꯦꯕ, ꯃꯩꯇꯩꯔꯣꯟꯅꯦꯕ ꯑꯩꯅ ꯉꯥꯡꯉꯤꯁꯦ, ꯃꯩꯇꯩꯔꯣꯟꯗ ꯉꯥꯡꯖꯕꯅꯦꯕ꯫ ꯑꯗꯣ ꯅꯣꯏꯅ ꯀꯃꯥꯏꯅ ꯇꯥꯒꯦ ꯍꯥꯏꯁꯤꯗꯤ ꯑꯩ ꯈꯪꯖꯗ꯭ꯔꯦ꯫ ꯑꯩꯅ ꯉꯥꯡꯖꯕꯁꯤꯗꯤ ꯃꯩꯇꯩꯔꯣꯟꯅꯤ, ꯏꯃꯥ ꯃꯔꯣꯟꯗꯅꯦ ꯑꯩꯅ ꯉꯥꯡꯖꯔꯤꯁꯦ꯫ ꯑꯗꯨ ꯑꯣꯏꯁꯨ ꯀꯣꯃꯦꯟ ꯑꯃ ꯄꯤꯕꯤꯔꯛꯄꯒꯤꯗꯃꯛꯇ thank you. ꯃꯤꯁ ꯑꯟꯖꯅꯥꯅ ꯍꯥꯏꯕꯤꯔꯛꯑꯦ, "ꯃꯣꯇꯩꯕꯤ ꯃꯌꯥꯝ ꯄꯨꯟꯁꯤꯜꯂꯒ ꯎꯅꯤꯡꯗ꯭ꯔꯦ, ꯎꯅꯤꯡꯗꯦ ꯌꯥꯝꯅ꯫ ꯅꯣꯏꯗ ꯀꯅꯥꯅ ꯌꯦꯡꯕꯤꯌꯨ ꯍꯥꯏꯒꯦ? ꯅꯣꯏꯅ ꯌꯦꯡꯕꯒꯤ ꯅꯠꯇ꯭ꯔꯣ ꯑꯩꯒꯤ ꯆꯦꯅꯦꯜꯗꯣ? ꯅꯣꯏꯅ ꯌꯦꯡꯕꯤꯕꯩ ꯅꯠꯇ꯭ꯔꯥꯕ ꯑꯩꯈꯣꯏ ꯑꯍꯨꯝ ꯊꯣꯛꯂꯛꯇꯅ ꯎꯔꯤꯗꯣ, ꯑꯩꯈꯣꯏ ꯃꯌꯥꯝ ꯊꯣꯛꯂꯛꯄ ꯎꯔꯤꯗꯣ? ꯑꯗꯣ ꯅꯪꯅ ꯑꯩꯈꯣꯏꯒꯤ ꯆꯦꯅꯦꯜꯗꯨꯒ ꯆꯪꯕꯤꯗꯕ ꯇꯥꯔꯗꯤ ꯅꯪ ꯎꯔꯣꯏꯗꯕꯅꯦꯕ꯫ ꯑꯗꯨꯏꯁꯨ ꯀꯩꯁꯨꯝ ꯁꯥꯎꯅꯤꯡꯕ ꯂꯩꯖꯗꯦ꯫ ꯅꯣꯏꯅ ꯀꯣꯃꯦꯟ ꯑꯃ ꯄꯤꯕꯤꯔꯛꯄꯒꯤ, ꯑꯐꯕ ꯈꯪꯗꯦ ꯐꯠꯇꯕ ꯀꯣꯃꯦꯟ ꯈꯪꯗꯦ ꯄꯤꯕꯤꯔꯛꯄꯒꯤ, ꯑꯩꯒꯤ ꯆꯦꯅꯦꯜꯗꯣ ꯌꯦꯡꯕꯤꯕꯒꯤ thank you ꯍꯥꯏꯖꯒꯦ꯫ NKS ꯁꯤꯡꯍ ꯍꯥꯏ, ꯄ꯭ꯔꯣꯐꯥꯏꯜ ꯄꯤꯛꯇꯤ ꯍꯥꯞꯇꯦ ꯃꯥꯒꯤꯁꯦ, "ꯃꯅꯤꯄꯨꯔꯗ ꯂꯨꯞꯆꯩꯀꯣ ꯅꯣꯏ ꯈꯨꯟꯁꯦ" ꯍꯥꯏ꯫ ꯀꯔꯤꯅꯣ ꯃꯥ ꯍꯥꯏꯅꯤꯡꯉꯤꯁꯦ? ꯏꯃꯥ ꯂꯩꯕꯥꯛꯄꯨꯁꯨ ꯅꯨꯡꯁꯤꯈ꯭ꯔ ꯄꯣꯠꯅꯤ, ꯑꯩꯈꯣꯏꯁꯨ ꯀꯣꯏꯅꯤꯡꯈ꯭ꯔ ꯄꯣꯠꯅꯤ, ꯑꯩꯈꯣꯏꯁꯨ ꯑꯗꯨꯗꯒꯤ ꯂꯣꯏ ꯂꯩꯔꯝꯕ ꯉꯥꯛꯇꯅꯤ, ꯂꯥꯟꯗꯥꯔꯛꯄꯗꯒꯤ ꯁꯣꯝꯗ ꯂꯣꯏ ꯂꯥꯛꯄ ꯉꯥꯛꯇꯅꯤ꯫ ꯑꯗꯣ ꯃꯥꯅ ꯍꯥꯏꯅꯤꯡꯉꯤꯁꯦ ꯀꯔꯤꯅꯣ ꯈꯪꯗꯦ, "ꯅꯣꯏ ꯃꯅꯤꯄꯨꯔꯗ ꯂꯨꯞꯆꯩ ꯑꯩꯈꯣꯏ ꯈꯨꯟꯁꯦ" ꯀꯥꯏꯅ꯫ ꯀꯔꯤ ꯇꯧꯕ ꯌꯥꯎꯔꯒꯦ ꯑꯩꯈꯣꯏ ꯈꯨꯟꯅ, ꯍꯥ? ꯀꯩꯗꯧꯕ ꯌꯥꯎꯔꯒꯦꯕ ꯑꯩꯈꯣꯏ ꯈꯨꯟꯁꯤꯅ ꯅꯪꯉꯣꯟꯗ ꯃꯅꯤꯄꯨꯔꯗ ꯂꯨꯞꯆꯩ ꯀꯥꯏꯅ? ꯑꯗꯨꯏꯁꯨ ꯑꯩ ꯀꯔꯤꯝ ꯁꯥꯎꯅꯤꯡꯕ ꯂꯩꯇꯦ꯫ ꯑꯃꯨꯛꯀꯁꯨ ꯃꯥ ꯀꯣꯃꯦꯟꯁꯦ ꯄꯤꯔꯛꯑꯦꯕ, ꯚꯤꯗꯤꯑꯣ ꯑꯃꯗ ꯀꯣꯃꯦꯟ ꯑꯅꯤꯅꯦꯕ ꯃꯥꯅ ꯄꯤꯁꯜꯂꯛꯏꯁꯦ꯫ ꯑꯃꯨꯛꯅ ꯍꯥꯏꯔꯦ, "ꯃꯅꯤꯄꯨꯔ ꯃꯤꯇ ꯑꯣꯏꯕꯣꯔꯦ ꯈꯪꯅꯕ ꯃꯤꯁꯦ" ꯑꯩꯅ ꯒꯨꯗ ꯀꯣꯃꯦꯟ ꯍꯟꯈꯤꯕ ꯃꯇꯝꯗ ꯍꯪꯉꯛꯄꯗꯨꯒꯤ ꯀꯣꯏꯁꯟꯗꯨꯒꯤ ꯃꯇꯨꯡ ꯏꯟꯅ ꯃꯅꯤꯄꯨꯔ ꯁꯣꯟꯒꯤꯇ ꯑꯣꯏꯅ ꯍꯪꯉꯛꯑꯦ꯫ ꯍꯥꯏꯕꯗꯤ ꯈꯪꯗꯕꯁꯤꯡꯗꯣ ꯃꯔꯣꯟꯗꯣ ꯃꯥꯟꯅ ꯈꯦꯠꯅꯕꯅꯤꯅ꯫ ꯑꯗꯣ ꯃꯣꯏ ꯁꯣꯝꯗ ꯍꯪꯉꯛꯑꯃꯤꯅ ꯑꯩꯁꯨ ꯀꯣꯏꯁꯟꯗꯣ ꯍꯪꯉꯛꯄ ꯈꯔꯗꯣ ꯈꯨꯝꯃꯦ꯫ ꯑꯁꯤꯒꯕꯨ ꯃꯥ ꯁꯥꯎꯅꯤꯡꯉꯤꯖꯥꯠꯅꯤ, ꯃꯥꯒꯤ ꯀꯣꯃꯦꯟꯒ ꯄꯥꯕꯤꯔꯛꯇꯦ ꯍꯥꯏꯅ꯫ ꯑꯩꯁꯨ ꯃꯥ ꯀꯣꯃꯦꯟ ꯑꯃ ꯄꯤꯕꯤꯔꯛꯏꯁꯦ ꯑꯩꯗꯤ ꯌꯥꯝ ꯍꯔꯥꯎꯖꯔꯦ꯫ ꯑꯗꯨꯅ thank you, ꯊꯥꯒꯠꯆꯔꯤ꯫ ꯕ꯭ꯔꯤꯇꯦꯟ ꯍꯖꯝꯅ ꯍꯥꯏꯕꯤꯔꯛꯑꯦ, "ꯈꯣꯟꯗ꯭ꯔꯥ ꯃꯦꯝꯃ ꯚꯤꯗꯤꯑꯣꯗꯣ ꯅꯝꯕꯗ ꯅꯀꯣꯛ ꯇꯪꯈꯥꯏ ꯇꯪꯈꯥꯏ ꯀꯛꯏꯗꯣ, ꯑꯗꯨꯗꯣ ꯐꯖꯅ ꯁꯦꯝꯃꯒ ꯑꯝꯇ ꯊꯥꯡꯒꯠꯄꯤꯔꯛꯑꯣ꯫ ꯑꯍꯥꯟꯕꯒꯤ ꯆꯥꯛꯈꯣꯝꯁꯤꯗꯤ ꯀꯥꯏ ꯍꯥꯏꯗꯣ ꯌꯨꯇꯨꯕꯔ ꯆꯥꯕꯗ ꯉꯥꯎꯖꯩ ꯌꯥꯝ ꯃꯥꯜꯂꯦ, ꯃꯇꯧ ꯇꯝꯃꯨꯒꯦ ꯁꯤ ꯍꯥꯏ꯫" ꯑꯩ ꯃꯤꯒꯤ ꯃꯇꯧ ꯇꯝꯕ ꯅꯠꯇꯦ, ꯑꯩꯒꯤ ꯏꯁꯥꯒꯤ ꯑꯥꯏꯗꯤꯌꯥꯗꯒꯤ ꯂꯥꯛꯆꯕꯅꯤ꯫ ꯃꯔꯝꯗꯤ ꯑꯩꯒꯤ ꯚꯤꯗꯤꯑꯣꯁꯦ ꯑꯩꯒꯤ ꯁꯕꯁꯀ꯭ꯔꯥꯏꯕꯔꯁꯤꯡꯗ ꯑꯩꯅ ꯃꯌꯥꯝ ꯌꯦꯡꯕ ꯀꯥꯡꯕꯨꯁꯤꯡꯁꯤꯒꯁꯨ ꯑꯩ ꯑꯍꯥꯟꯕ ꯏꯟꯖꯕꯅꯤ ꯍꯥꯏꯔꯒ ꯑꯩ ꯆꯥꯕꯁꯦ ꯍꯧꯖꯕꯅꯤ꯫ ꯑꯗꯣ ꯑꯩ ꯆꯥꯕꯗ ꯉꯥꯎꯖꯒꯦ, ꯑꯩ ꯃꯇꯧ ꯇꯝꯖꯕ ꯅꯠꯇꯦ꯫ ꯑꯗꯣ ꯅꯣꯏꯅ ꯈꯜꯂꯒꯗꯤ, ꯅꯣꯏꯅ ꯈꯟꯕꯗꯨꯅꯅꯦꯕ ꯑꯩꯉꯣꯟꯗ ꯃꯥꯜꯂꯦ ꯍꯥꯏꯔꯤꯁꯦ꯫ ꯑꯗꯣ ꯑꯩ ꯏꯁꯥꯅꯗꯤ ꯃꯥꯏ ꯃꯇꯧ ꯇꯝꯒꯦ ꯍꯥꯏꯕꯁꯦ ꯑꯩ ꯈꯟꯈꯤꯕ ꯂꯩꯇꯦ꯫ ꯑꯩ ꯏꯁꯥꯒꯤ ꯈꯪꯖꯕꯗꯨꯅꯤ ꯑꯩꯅ ꯑꯗꯨꯝ ꯃꯌꯥꯝꯗ ꯑꯍꯥꯟꯕꯒꯤ ꯆꯥꯛꯈꯨꯝꯁꯤꯗꯤ ꯚꯤꯌꯨꯋꯔ ꯃꯌꯥꯝꯗ ꯏꯟꯖꯔꯛꯀꯦ ꯍꯥꯏꯁꯦ꯫ ꯑꯗꯣ ꯀꯩꯁꯨꯝ ꯀꯥꯏꯗꯦ, ꯅꯣꯏꯅ ꯑꯗꯨꯃꯥꯏꯅ ꯆꯥꯕꯗ ꯉꯥꯎꯖꯩꯒꯤ ꯃꯇꯧ ꯃꯥꯜꯂꯦ ꯀꯥꯏꯅ ꯍꯥꯏꯕꯗꯣ ꯑꯩꯗꯤ ꯌꯥꯝ ꯍꯔꯥꯎꯕꯨ ꯍꯔꯥꯎꯏꯅꯦ꯫ ꯍꯥꯏꯕꯤꯔꯛꯑꯦ, ꯆꯥꯕꯗ ꯉꯥꯎꯖꯩꯒꯤ ꯃꯇꯧ ꯇꯝꯃꯤ ꯍꯥꯏꯅ꯫ ꯋꯥꯏꯈꯣꯝ ꯃꯣꯅꯤꯕꯤꯅ ꯍꯥꯏꯔꯦ, ꯗꯥꯏꯂꯣꯛ, ꯃꯤꯒꯤ ꯃꯇꯧ ꯇꯝꯒꯅꯨ, ꯅꯁꯥꯒꯤ ꯅꯀꯣꯛ ꯑꯃ ꯄꯨꯊꯣꯛꯑꯒ ꯆꯥꯕꯗ ꯉꯥꯎꯖꯩ ꯃꯇꯧ ꯇꯝꯃꯤ ꯁꯤꯗꯤ꯫ ꯑꯃꯨꯛꯁꯨ ꯑꯩ ꯍꯥꯏꯔꯒꯦ ꯀꯣꯃꯦꯟꯁꯦ, ꯃꯣꯏꯅ ꯍꯥꯏꯔꯛꯄꯒꯤ ꯃꯇꯨꯡ ꯏꯟꯅ꯫ ꯑꯩ ꯏꯁꯥꯒꯤ ꯑꯥꯏꯗꯤꯌꯥꯗꯒꯤ ꯉꯥꯡꯖꯕꯅꯤ, ꯀꯅꯥꯒꯤ ꯃꯇꯧ ꯇꯝꯃꯤ ꯇꯝꯗꯦ ꯑꯩ ꯀꯔꯤꯝꯇ ꯈꯪꯗꯦ꯫ ꯑꯗꯨꯝ ꯑꯩ ꯏꯁꯥꯒꯤ ꯈꯪꯖꯕꯗꯨꯅꯤ ꯑꯩ ꯃꯌꯥꯝꯗ ꯍꯥꯏꯖꯔꯤꯁꯦ꯫ ꯑꯗꯣ ꯅꯣꯏꯅꯗꯤ ꯃꯇꯧ ꯇꯝꯃꯤ ꯑꯗꯣ ꯅꯣꯏꯅ ꯃꯣꯏꯒꯤ ꯃꯇꯧꯗꯣ ꯎꯕ ꯋꯥꯈꯟꯗꯨꯅꯅꯦꯕ, ꯑꯩꯒꯤ ꯋꯥꯈꯟꯗꯗꯤ ꯇꯝꯗꯕ꯭ꯔꯥ ꯍꯥꯏꯅ ꯈꯜꯂꯤ꯫ ꯑꯗꯣ ꯅꯣꯏ ꯑꯌꯦꯡꯕ ꯀꯥꯡꯕꯨꯅ ꯃꯥꯟꯅꯩ ꯍꯥꯏꯅ ꯈꯟꯕꯅꯤ꯫ ꯑꯗꯣ ꯆꯥꯕꯗ ꯉꯥꯎꯖꯩꯅ ꯍꯥꯏꯖꯕꯗꯨꯅꯕꯨ ꯑꯍꯥꯟꯕꯒꯤ ꯆꯥꯛꯈꯣꯝꯁꯤꯗꯤ ꯏꯆꯤꯟ ꯏꯅꯥꯎ ꯃꯌꯥꯝꯗ ꯏꯟꯖꯔꯒꯦ ꯍꯥꯏꯖꯕꯅꯤ꯫ ꯑꯩꯒꯤꯁꯤꯗꯤ ꯑꯩꯒꯤ ꯚꯤꯌꯨꯋꯔ ꯁꯕꯁꯀ꯭ꯔꯥꯏꯕꯔ ꯇꯧꯕꯤꯔꯤꯕ ꯃꯌꯥꯝꯗꯨꯒ ꯑꯩꯅ ꯍꯔꯥꯎꯅ ꯆꯥꯛꯁꯤ ꯆꯥꯛꯈꯣꯝ ꯑꯃ ꯏꯟꯖꯔꯒꯦ ꯍꯥꯏꯕꯅꯤ꯫ ꯑꯁꯤꯒꯕꯨ ꯀꯔꯤ ꯃꯥꯟꯅꯕ ꯃꯥꯟꯅꯗꯕ ꯂꯩꯕꯒꯦ? ꯑꯗꯣ ꯑꯩꯒꯤꯗꯤ ꯏꯁꯥꯒꯤ ꯑꯥꯏꯗꯤꯌꯥꯗꯒꯤ ꯍꯥꯏꯖꯔꯒ ꯏꯟꯖꯕꯅꯤ꯫ ꯑꯗꯣ ꯑꯁꯤꯒ ꯅꯣꯏꯅ ꯃꯥꯟꯅꯩ ꯍꯥꯏꯕꯒꯤ ꯋꯥꯈꯜꯅꯦꯕ꯫ ꯑꯗꯣ ꯑꯩꯅꯗꯤ ꯑꯗꯨꯃꯥꯏꯅ ꯈꯜꯂꯒ ꯇꯧꯈꯤꯕ ꯅꯠꯇꯦ, ꯏꯁꯥꯒꯤ ꯑꯥꯏꯗꯤꯌꯥꯗꯒꯤ ꯂꯥꯛꯄꯗꯣ ꯏꯁꯥꯅ ꯈꯨꯝꯖꯕꯅꯤ꯫ ꯑꯗꯨꯏꯁꯨ ꯑꯩ ꯀꯔꯤꯝ ꯅꯨꯡꯉꯥꯏꯇꯕ ꯇꯧꯗꯦ꯫ ꯑꯗꯨꯏꯁꯨ ꯑꯩ ꯀꯔꯤꯝ ꯅꯨꯡꯉꯥꯏꯇꯕ ꯇꯧꯗꯦ꯫ ꯀꯣꯃꯦꯟ ꯑꯃ ꯇꯧꯕꯤꯔꯛꯏꯁꯦ ꯌꯥꯝ ꯂꯥꯏꯕꯛ ꯐꯕꯅꯤ꯫ ꯑꯗꯣ ꯃꯇꯥꯡꯁꯤꯗ ꯑꯩꯁꯨ ꯊꯥꯒꯠꯆꯔꯤ ꯅꯣꯏꯕꯨ ꯀꯣꯃꯦꯟ ꯄꯤꯕꯤꯔꯛꯄꯒꯤꯗꯃꯛ꯫ ꯁꯨꯍꯥꯅꯥ ꯕꯦꯒꯝꯅ ꯍꯥꯏꯕꯤꯔꯛꯑꯦ, "ꯄꯛꯇꯦꯗꯥꯏ꯫ ꯌꯥꯛꯄꯨ ꯀꯔꯤꯗ ꯄꯛꯇ꯭ꯔꯒꯦ? ꯅꯪꯒꯤ ꯄꯛꯄꯗꯨꯅꯔꯥ ꯄ꯭ꯔꯣꯐꯥꯏꯜ ꯄꯤꯛꯀ ꯍꯥꯞꯇ꯭ꯔꯤꯁꯦ? ꯅꯪ ꯃꯁꯛ ꯐꯖꯕꯗꯨꯅꯔꯥꯕ ꯅꯪꯒꯤ ꯀꯔꯤ ꯄ꯭ꯔꯣꯐꯥꯏꯜ ꯄꯤꯛꯀ ꯍꯥꯞꯇꯅ ꯇꯧꯔꯤꯕ ꯍꯥꯏꯁꯦ? ꯑꯗꯣ ꯌꯥꯛꯇꯤ ꯀꯔꯤꯗ ꯄꯛꯇ꯭ꯔꯒꯦ? ꯄꯛꯄ꯭ꯔꯥ ꯄꯛꯇꯕ꯭ꯔꯥ ꯌꯥꯛꯇꯤ ꯄ꯭ꯔꯣꯐꯥꯏꯜ ꯄꯤꯛꯁꯨ ꯍꯥꯞꯄꯤꯗꯅ꯫ ꯑꯗꯣ ꯅꯪꯗꯤ ꯄ꯭ꯔꯣꯐꯥꯏꯜ ꯄꯤꯛ ꯍꯥꯞꯄ꯭ꯔꯣ?" ꯑꯗꯨ ꯑꯣꯏꯁꯨ ꯑꯩꯅ ꯊꯥꯒꯠꯆꯔꯤ ꯀꯣꯃꯦꯟ ꯇꯧꯖꯔꯛꯄꯒꯤꯗꯃꯛꯇ꯫ ꯅꯦꯠꯅ ꯍꯥꯏꯕꯤꯔꯛꯑꯦ, "ꯍꯨ ꯃꯨꯛꯕꯥꯡ ꯇꯧꯔꯛꯑꯣ ꯏꯆꯦ" ꯍꯥꯏ꯫ ꯀꯔꯤ? ꯍꯨꯕꯨ ꯀꯅꯥꯅ ꯃꯨꯛꯕꯥꯡ ꯇꯧꯅꯒꯦ? ꯀꯔꯤ, ꯅꯪ ꯍꯥꯟꯅ ꯇꯧꯁꯤꯜꯂꯣ, ꯑꯗꯨ ꯃꯇꯨꯡꯗꯅꯦ ꯃꯌꯥꯝꯗ ꯌꯦꯡꯍꯜꯂꯣ ꯍꯨ ꯃꯨꯛꯕꯥꯡꯁꯦ ꯍꯥꯎꯕ꯭ꯔꯥ ꯍꯥꯎꯇꯕ꯭ꯔꯥ ꯍꯥꯏꯗꯣ꯫ ꯀꯔꯤ ꯌꯥꯛꯇꯤ ꯇꯧꯕ ꯉꯝꯃꯣꯏꯍꯦ ꯍꯨ ꯃꯨꯛꯕꯥꯡꯁꯦ꯫ ꯀꯔꯤ, ꯅꯪ ꯉꯝꯃꯒꯗꯤ ꯅꯪ ꯑꯗꯨꯝ ꯇꯧꯔꯒ ꯚꯤꯗꯤꯑꯣ ꯑꯃ ꯊꯥꯡꯒꯠꯂꯛꯑꯣ ꯑꯩꯉꯣꯟꯗ, ꯑꯗꯨꯒ ꯌꯦꯡꯍꯜꯂꯣ ꯃꯌꯥꯝꯗ ꯍꯨ ꯃꯨꯛꯕꯥꯡꯁꯦ꯫ ꯀꯅꯥꯅꯕꯨ ꯍꯨ ꯃꯨꯛꯕꯥꯡ ꯇꯧꯅꯒꯦ? ꯀꯔꯤ, ꯅꯪ ꯉꯝꯒꯅꯤꯔꯥ ꯇꯧꯕ ꯍꯨ ꯃꯨꯛꯕꯥꯡꯗꯣ? ꯅꯪ ꯉꯝꯒꯅꯤ ꯍꯥꯏꯗꯤ ꯅꯪ ꯇꯧꯁꯤꯜꯂꯣ꯫ ꯌꯥꯛꯇꯤ ꯀꯣꯟꯅ ꯅꯪꯒꯤꯗꯣ ꯌꯦꯡꯉꯒ ꯀꯣꯃꯦꯟ ꯄꯤꯕꯤꯔꯛꯀꯦ ꯌꯥꯛꯁꯨ꯫ ꯑꯗꯣ ꯑꯁꯤꯒꯨꯝꯕꯁꯤꯅꯤ ꯄꯣꯛꯄꯗ ꯍꯔꯥꯎꯗꯕ, ꯁꯤꯕꯗ ꯀꯞꯅꯤꯡꯗꯕ ꯃꯆꯥꯁꯤꯡ ꯍꯥꯏꯁꯦ꯫ ꯀꯅꯥꯅ ꯍꯨ ꯃꯨꯛꯕꯥꯡ ꯇꯧꯅꯒꯦ? ꯑꯗꯣ ꯑꯁꯤꯒꯨꯝꯕ ꯃꯤꯁꯤꯡꯁꯤꯅꯤ ꯄꯣꯛꯄꯗ ꯍꯔꯥꯎꯗꯕ, ꯁꯤꯕꯗ ꯀꯞꯅꯤꯡꯗꯕ ꯃꯆꯥꯁꯤꯡ ꯑꯣꯏꯗꯣꯏꯁꯤꯅꯦꯕ꯫ ꯁꯨꯃꯥꯏꯅꯕꯨ ꯍꯨ ꯃꯨꯛꯕꯥꯡ ꯇꯧꯔꯣ, ꯑꯩ ꯄꯨꯟꯁꯤꯗꯕꯨ ꯇꯥꯕꯨ ꯇꯥꯖꯗ꯭ꯔꯤꯅꯦ ꯍꯨ ꯃꯨꯛꯕꯥꯡ ꯇꯧꯔꯣ ꯀꯥꯏꯅ ꯍꯥꯏꯁꯤꯕꯨ꯫ ꯅꯪ ꯍꯥꯟꯅ ꯇꯧꯁꯤꯜꯂꯣ, ꯑꯗꯨ ꯃꯇꯨꯡꯗ ꯑꯩꯁꯨ ꯀꯣꯃꯦꯟ ꯇꯧꯊꯔꯛꯑꯒꯦ꯫ ꯅꯪꯒꯤ ꯚꯤꯗꯤꯑꯣꯗꯣ ꯅꯨꯡꯉꯥꯏ ꯅꯨꯡꯉꯥꯏꯇꯦ ꯑꯩꯗꯣ ꯑꯗꯨꯝ ꯀꯣꯃꯦꯟ ꯇꯧꯕꯤꯔꯛꯑꯒꯦ꯫ ꯑꯗꯨ ꯑꯣꯏꯁꯨ ꯑꯩ ꯌꯥꯝ ꯍꯔꯥꯎꯏ ꯀꯣꯃꯦꯟ ꯑꯃ ꯇꯧꯕꯤꯔꯛꯄꯒꯤꯗꯃꯛꯇ꯫ ꯑꯩꯅ ꯀꯣꯃꯦꯟ ꯍꯟꯕ ꯃꯇꯝꯗ ꯀꯔꯤꯒꯨꯝꯕ ꯁꯣꯏꯈꯤꯕ ꯌꯥꯎꯔꯁꯨ ꯃꯌꯥꯝꯅ ꯉꯥꯛꯄꯤꯒꯅꯤ ꯍꯥꯏꯅ ꯑꯩ ꯑꯁꯤ ꯊꯝꯖꯒꯦ꯫ ꯀꯔꯤꯒꯨꯝꯕ ꯁꯣꯏꯈꯤꯕ ꯌꯥꯎꯔꯁꯨ ꯀꯣꯃꯦꯟ ꯁꯦꯛꯁꯟꯗ ꯑꯗꯨꯝ ꯍꯥꯏꯕꯤꯔꯛꯑꯣ꯫ ꯑꯗꯣ ꯀꯔꯤꯒꯨꯝꯕ ꯃꯣꯏꯅ ꯍꯪꯕꯤꯔꯛꯏꯕ ꯀꯣꯏꯁꯟꯁꯤꯡꯁꯤꯒꯤ ꯃꯇꯨꯡ ꯏꯟꯅ ꯑꯩꯒꯤ ꯈꯪꯖꯕꯗꯣ ꯑꯗꯨꯝ ꯈꯨꯝꯖꯕꯅꯤ꯫ ꯑꯗꯣ ꯖꯁ ꯏꯟꯇꯔꯇꯦꯟꯃꯦꯟꯅꯤ ꯈꯜꯂꯒ ꯉꯥꯏꯍꯥꯛ ꯐꯥꯒꯤ ꯇꯧꯔꯒ ꯅꯣꯛꯅꯕꯒꯤꯗꯃꯛꯇ ꯑꯩ ꯑꯟꯁꯔꯁꯦ ꯈꯨꯝꯖꯕꯅꯤ꯫ ꯏꯆꯤꯟ ꯏꯅꯥꯎ ꯃꯌꯥꯝ ꯀꯔꯦꯝ ꯀꯟꯊꯥꯏꯅꯅ ꯈꯨꯝꯖꯕꯗꯤ ꯅꯠꯆꯗꯦ꯫ ꯑꯗꯨꯅ ꯃꯩꯇꯩ ꯍꯥꯏꯕ ꯂꯩꯇꯦ, ꯑꯇꯣꯞꯄ ꯖꯥꯇꯤ ꯍꯥꯏꯕ ꯂꯩꯇꯦ, ꯄꯥꯉꯜ ꯍꯥꯏꯕ ꯂꯩꯇꯦ, ꯑꯩꯈꯣꯏ ꯏꯆꯤꯟ ꯏꯅꯥꯎ ꯆꯞ ꯃꯥꯟꯅꯩ꯫ ꯑꯗꯨꯅꯤ ꯃꯤ ꯑꯃꯠꯇꯅꯤ꯫ ꯑꯗꯣ ꯑꯩ ꯖꯁ ꯏꯟꯇꯔꯇꯦꯟꯃꯦꯟꯅꯤ ꯈꯜꯂꯒ ꯉꯥꯏꯍꯥꯛꯀꯤ ꯅꯨꯡꯉꯥꯏꯅꯕꯒꯤꯗꯃꯛꯇ ꯑꯩ ꯚꯤꯗꯤꯑꯣꯁꯦ ꯅꯝꯖꯕꯅꯤ꯫ ꯑꯗꯣ ꯀꯔꯤꯒꯨꯝꯕ ꯑꯩꯒꯤ ꯚꯤꯗꯤꯑꯣꯁꯤꯅ ꯅꯨꯡꯉꯥꯏꯕꯤꯕ ꯇꯥꯔꯒꯗꯤ ꯂꯥꯏꯛ ꯃꯆꯥ ꯑꯃꯇꯪ ꯇꯧꯕꯤꯔꯝꯃꯣ, ꯑꯗꯣ ꯀꯣꯃꯦꯟꯁꯨ ꯄꯤꯕꯤꯔꯝꯃꯣ꯫ ꯑꯗꯣ ꯃꯇꯥꯡꯁꯤꯗ ꯚꯤꯗꯤꯑꯣꯁꯦ ꯑꯩ ꯁ꯭ꯋꯥꯏꯁꯤꯒ ꯂꯣꯏꯁꯤꯟꯖꯔꯒꯦ꯫ ꯑꯗꯣ ꯋꯥꯔꯤ ꯑꯃꯅ ꯌꯥꯔꯒꯗꯤ ꯁꯤꯌꯥꯔ ꯑꯝꯇ ꯇꯧꯁꯟꯕꯤꯔꯝꯃꯣ꯫ ꯃꯊꯪ ꯃꯊꯪꯗ ꯚꯤꯗꯤꯑꯣꯁꯦ ꯑꯅꯧ ꯑꯅꯧꯕ ꯑꯩ ꯄꯨꯔꯒ ꯂꯥꯛꯑꯒꯦ꯫ ꯑꯗꯨꯗꯤ ꯉꯁꯤꯒꯤꯗꯤ ꯑꯣꯏꯅꯗꯤ ꯂꯣꯏꯁꯤꯜꯂꯁꯤꯀꯣ ꯃꯌꯥꯝ꯫